السلام عليكم ورحمة الله وبركاته. نحمده ونصلي على رسوله الكريم. أما بعد. نصير بيسنا ناوسين مسيجي فيديو سيدي أدوغم لبي منيمبوك أمسون مموغي مرقتا خدنا چاينبا نوعينا دابا مريه كيا كيا ليري بسي متو كرمنا مخويا نيجي مريه سي فقط هنغني هايبغي متاڭ أدودني nungsiraba isina nausing aikoina tanaramgani unaramgani adugumlaba imung kaya gi wari hairiba imung sing aduda laiba manimbuk aduna mahaki mamu adubu atpire naibire pichadre pithaktre thina tawbire haina wafam kaya taramgani aduga hairiba wafam asisu taramgani adugumlaba imung aduda lairiba mamu aduna mahaki manimbuk adubu luna tawbidre pichadre pithaktre haibana chingbo famsing ase aikoina itattatna tanaramgani adubu hairiba fatraba mariya se matau karamna fagat hangani hairiba mariya si fagat hanana bagadamakta karamba upai lai karamba pambai lai kanagumba miyoy amana aina hojik hairakadawriba wafam ase gyan tabiba taraba wakal munna khandabiba taraba manimbuk aduna natragana mamu aduna fadana gyan tabiba taraba adu oiba taragadi kadaunungda makhoi gi marakta fattaba khatna chainaba fattaba mari ado kadaungda lainaroi adugum laba mamu aduna asumna khanba taraba aigi nimbuk ase aigi ipuroiba sigidamakta janat ni haina khanba taraba aduga manimbuk aduna su aigi imau nupi ase aigi lakadawriba isusing natragana lairiba isusing asigidamakta janat ni haina khanba taraba adu oiba taragadi makhoigi marakta khatna chainaba nungaina daba khudima ase ama fawa lairoiba asengmamakni Allah ki Nabi Karim sallallahu alaihi wasallam na habiram labani mama oibisingi khoya khada jannat dai haina nupi oibi khudimak nongma natraga nongmadi mama oirakadawribaneba mahaki manimbuk adusu mama neba magi khoya khada mapuroibagi jannat lairibaneba mai mamau adusu nupi neba jannat lairibane mai khoya khada magi masusing adugi hairiba wakhal asibu hairiba wafam asibu gyan tabiba taragadi kadaunungda khatna chainaba si lairoiba aduga adugum labi manimbuk oibisingnasu makhoigi mamosing adubu yamna luna sana tawbigadabani masa nupi makni apokpi masa nupi makni haina khanfam thoi masa nupi da luna tawbagum nungsina tawbagum mahaki mamau adudasu luna sana tawfam thoi mahaki mamau adu ningolni nupi amaneba mahakisu mama mapa sagaina tai masin manau mayum nungsiba kaya lairibaneba khudimak ado nungsiba kaya ado thadoklamlaga mahaki masa nupa adugidamakta seba tawrurage haina laklibaneba ado oiba taragadi luna tawfam thoktabra mama mapa leitabagi awaba khudima ado hairiba mamu aduda khanghalloidabaneba mama mapa ga lapnabagi mayumgi miga lapnabagi awaba khudima ado khanghandabeda machagumbani haina luna sana tawfam thoi makhoida adugum laba akanba athiba wafam kaya ado haibiroidabane minai amada sijinnaba wahi ado hairoidabaneba makhoigi mathakta hukum salairoidabaneba minai da phoba phajaba wahi hayu hairibaneba aduga mamu oibisingnasu makhoigi manimbuk adubu yamna luna sana tawfam thoi apokpi imai pani khallaga manimbuk makubuk adubu luna sana tawfam thoi makhoida pichaba makhoida pithakpa tawgadabaneba makhoida chairakpa matamdasu chinthakta wa khumloidabaneba nangu pokchabi namana pana nangonda chairakpa matamda nangonda ngarakpa matamda chinthak tawa khumdabagum afaba herakpa matamda tabagum nangi nanembok nakubok na herakpa wafamsing adasu nang tabigadabανeba makhoina chairakpa matamdasu khumloidabaneba adu oiba taragadi nungsi sanana leiba ngamganeba adugum labi mamosing aduna asumna khalloidabani aigi ikubokki enembokki aigi thakta seba tawasi zaruri natte tawdrasu yaina khalloidabane makhoigi seba tawnaba hotnagadabane masineba afaba lamchat haibado masigi lamchat asineba Allah tabarak taala na pamliba Allah gi Nabi Karim sallallahu alaihi wasallam na pamliba Allah gi Nabi Karim sallallahu alaihi wasallam na birami nupi oibi haibase adugum laba mawa dugi
ꯂꯩꯔꯤꯕ ꯃꯌꯨꯝꯒꯤ ꯃꯤꯁꯤꯡ ꯑꯗꯨꯒꯤ ꯅꯠꯇ꯭ꯔꯒꯅ ꯃꯆꯥꯁꯤꯡ ꯑꯗꯨꯒꯤꯗꯃꯛꯇꯗꯤ ꯆꯧꯀꯤꯗꯥꯔꯅꯤ, ꯍꯥꯏꯗꯤ ꯃꯈꯣꯏꯕꯨ ꯁꯦꯟꯅ ꯈꯣꯠꯅꯕꯤꯒꯗꯕꯅꯦꯕ. ꯍꯌꯦꯡ ꯑꯜꯂꯥꯍ ꯇꯕꯥꯔꯛ ꯇꯥꯂꯥꯅ ꯃꯈꯣꯏꯗ ꯍꯥꯏꯔꯤꯕ ꯁꯤꯒꯤ ꯃꯇꯥꯡꯗ ꯋꯥꯍꯪ ꯍꯪꯂꯛꯀꯅꯦꯕ. ꯀꯔꯤꯒꯨꯝꯕ ꯅꯍꯥꯛꯅ ꯅꯪꯒꯤ ꯅꯅꯦꯝꯕꯣꯛꯀꯤ ꯅꯪꯒꯤ ꯅꯀꯨꯕꯣꯛ ꯑꯗꯨꯕꯨ ꯊꯤꯅ ꯇꯧꯕꯤꯕ ꯇꯥꯔꯕ, ꯅꯪꯅ ꯂꯝꯆꯠ ꯐꯠꯇꯕ ꯆꯠꯄꯤꯕ ꯇꯥꯔꯕ ꯃꯈꯣꯏꯗ, ꯍꯌꯦꯡ ꯅꯪꯉꯣꯟꯗ ꯍꯪꯂꯛꯄ ꯃꯇꯝꯗ ꯅꯪ ꯀꯔꯤ ꯄꯥꯎꯈꯨꯝ ꯄꯤꯒꯅꯤ? ꯄꯤꯔꯨꯅꯕ ꯄꯥꯎꯈꯨꯝ ꯂꯩꯔꯣꯏꯕ. ꯗꯨꯅꯤꯌꯥ ꯃꯇꯦꯛ ꯈꯔ ꯑꯁꯤꯒꯤꯗꯃꯛꯇ, ꯗꯨꯅꯤꯌꯥ ꯃꯇꯦꯛ ꯈꯔ ꯑꯁꯤꯗ ꯅꯨꯡꯉꯥꯏꯅꯅꯕꯒꯤꯗꯃꯛꯇ ꯅꯪꯅ ꯃꯈꯣꯏꯕꯨ ꯑꯣꯠꯄꯤꯕ ꯅꯩꯕꯤꯕ ꯍꯥꯏꯕꯁꯦ ꯌꯥꯝꯅ ꯐꯠꯇꯕ ꯊꯕꯛꯅꯦꯕ. ꯀꯔꯤꯒꯨꯝꯕ ꯅꯪꯅ ꯃꯈꯣꯏꯒꯤ ꯁꯦꯕꯥ ꯇꯧꯕꯤꯕ ꯇꯥꯔꯕ, ꯅꯃꯥ ꯅꯄꯥꯅꯤ ꯈꯜꯂꯒ ꯁꯦꯕꯥ ꯇꯧꯕꯤꯕ ꯇꯥꯔꯕ, ꯑꯜꯂꯥꯍ ꯇꯕꯥꯔꯛ ꯇꯥꯂꯥꯅ ꯌꯥꯈ꯭ꯔꯕꯤ ꯕꯟꯗꯤꯁꯤꯡ ꯑꯗꯨꯒꯤ ꯃꯅꯨꯡꯗ ꯅꯪ ꯆꯟꯕ ꯉꯝꯒꯅꯦꯕ. ꯑꯜꯂꯥꯍ ꯇꯕꯥꯔꯛ ꯇꯥꯂꯥꯅ ꯍꯥꯏꯕꯤꯔꯤ, "ꯏꯟꯅ ꯑꯜꯂꯥꯍ ꯌꯨഹിಬ್ಬꯨꯜ ꯃꯨꯍꯁꯤꯅꯤꯟ." ꯇꯁꯦꯡꯅꯃꯛ ꯑꯜꯂꯥꯍ ꯇꯕꯥꯔꯛ ꯇꯥꯂꯥꯗꯤ ꯅꯦꯀꯤ ꯇꯧꯔꯤꯕ ꯃꯤꯑꯣꯏꯁꯤꯡ ꯑꯗꯨ ꯌꯥꯝꯅ ꯄꯥꯝꯃꯤ. ꯑꯇꯣꯞꯄ ꯃꯐꯝꯗꯁꯨ ꯑꯜꯂꯥꯍꯅ ꯍꯥꯏꯕꯤꯔꯤ, "ꯏꯟꯅ ꯑꯜꯂꯥꯍ ꯃa'alladina taqawwa walladina hum muhsinun." ꯑꯜꯂꯥꯍ ꯇꯕꯥꯔꯛ ꯇꯥꯂꯥꯗꯤ ꯑꯗꯨꯒꯨꯝꯂꯕ ꯃꯤꯑꯣꯏꯁꯤꯡ ꯑꯗꯨꯒ ꯂꯣꯏꯅꯩꯌꯦ, ꯒꯨꯅꯥꯗꯒꯤ ꯍꯤꯡꯅ ꯂꯩꯔꯤꯕ ꯑꯃꯁꯨꯡ ꯅꯦꯀꯤꯒꯤ ꯊꯕꯛ ꯇꯧꯔꯤꯕ, ꯑꯐꯕ ꯂꯝꯆꯠ ꯆꯠꯂꯤꯕ, ꯅꯦꯀꯤꯒꯤ ꯊꯕꯛ ꯇꯧꯔꯤꯕ ꯑꯗꯨꯒꯨꯝꯂꯕ ꯃꯤꯑꯣꯏꯁꯤꯡ ꯑꯗꯨ ꯑꯜꯂꯥꯍ ꯇꯕꯥꯔꯛ ꯇꯥꯂꯥꯅ ꯌꯥꯝꯅ ꯄꯥꯝꯃꯤ. ꯑꯃꯔꯣꯝꯗꯁꯨ ꯅꯪꯒꯤ ꯅꯄꯨꯔꯣꯏꯕ ꯑꯗꯨꯒꯤ ꯃꯃꯥ ꯃꯄꯥꯅꯦꯕ. ꯃꯃꯥ ꯃꯄꯥ ꯑꯗꯨꯒꯤ ꯍꯛ ꯑꯁꯦ ꯃꯆꯥꯅꯨꯄꯥꯗꯨꯗ ꯌꯥꯝꯅ ꯆꯥꯎꯅ ꯂꯩꯔꯤꯕꯅꯦꯕ. ꯃꯃꯥ ꯃꯄꯥꯒꯤ ꯍꯛ ꯑꯁꯦ ꯅꯪꯒꯤ ꯅꯄꯨꯔꯣꯏꯕꯗꯨꯗ ꯌꯥꯝꯅ ꯆꯥꯎꯅ ꯂꯩꯔꯤꯕꯅꯦꯕ. ꯃꯃꯥ ꯃꯄꯥꯒꯤ ꯁꯦꯕꯥ ꯇꯧꯕ ꯍꯛ ꯃꯄꯨꯡ ꯐꯥꯅ ꯄꯥꯡꯊꯣꯛꯄ ꯍꯥꯏꯕꯁꯦ ꯅꯪꯒꯤ ꯅꯄꯨꯔꯣꯏꯕꯒꯤ ꯃꯊꯛꯇ ꯂꯩꯔꯤꯕꯅꯦꯕ. ꯑꯗꯨ ꯑꯣꯏꯕ ꯇꯥꯔꯒꯗꯤ ꯅꯄꯨꯔꯣꯏꯕꯁꯤ ꯅꯪꯒꯤ ꯀꯅꯥꯅꯣ? ꯅꯪꯒꯤꯗꯃꯛꯇꯗꯤ ꯊꯋꯥꯏꯅꯦꯕ. ꯑꯗꯨ ꯑꯣꯏꯕ ꯇꯥꯔꯒꯗꯤ ꯅꯄꯨꯔꯣꯏꯕ ꯑꯗꯨꯒꯤ ꯃꯃꯥ ꯃꯄꯥꯗ ꯅꯍꯥꯛꯅ ꯁꯦꯕꯥ ꯇꯧꯕ ꯃꯇꯝꯗ ꯀꯔꯤꯁꯨ ꯑꯀꯥꯏꯕ ꯂꯩꯇꯦꯕ, ꯍꯦꯟꯅ ꯊꯣꯏꯅ ꯇꯧꯐꯝ ꯊꯣꯛꯑꯦꯕ. ꯑꯗꯨꯒ ꯃꯅꯦꯝꯕꯣꯛ ꯑꯣꯏꯕꯁꯤꯡꯅꯁꯨ ꯃꯈꯣꯏꯒꯤ ꯃꯆꯥꯅꯨꯄꯥꯁꯤꯡ ꯑꯗꯨꯗ ꯃꯈꯣꯏꯒꯤ ꯃꯃꯧꯁꯤꯡ ꯑꯗꯨꯒꯤ ꯍꯛ ꯑꯗꯣ ꯃꯄꯨꯡ ꯐꯥꯅ ꯄꯥꯡꯊꯣꯛꯅꯅꯕ ꯍꯥꯏꯒꯗꯕꯅꯦꯕ. ꯍꯌꯦꯡ ꯑꯜꯂꯥꯍ ꯇꯕꯥꯔꯛ ꯇꯥꯂꯥꯅ ꯑꯗꯨꯒꯨꯝꯂꯕ ꯅꯨꯄꯥꯁꯤꯡ ꯑꯗꯨꯗ, ꯃꯄꯨꯔꯣꯏꯕꯁꯤꯡ ꯑꯗꯨꯗ ꯋꯥꯍꯪ ꯀꯌꯥ ꯇꯧꯒꯅꯦꯕ. ꯍꯥꯏꯕꯗꯤ ꯅꯪꯒꯤ ꯅꯨꯄꯤꯁꯤꯡꯒꯤ ꯍꯛ ꯑꯗꯣ ꯃꯄꯨꯡ ꯐꯥꯅ ꯄꯥꯡꯊꯣꯛꯂꯝꯕ꯭ꯔꯥꯅ ꯍꯪꯂꯛꯄ ꯃꯇꯝꯗ, ꯀꯔꯤꯒꯨꯝꯕ ꯍꯛ ꯑꯗꯣ ꯃꯄꯨꯡ ꯐꯥꯅ ꯄꯥꯡꯊꯣꯛꯇꯕ ꯇꯥꯔꯒꯗꯤ ꯄꯤꯔꯨꯅꯕ ꯄꯥꯎꯈꯨꯝ ꯂꯩꯔꯣꯏꯕ, ꯑꯋꯥꯐꯝꯗ ꯇꯥꯕ ꯅꯠꯇꯅ. ꯍꯌꯦꯡ ꯅꯪ ꯌꯦꯡꯕ ꯉꯝꯒꯗ꯭ꯔꯣꯕ ꯅꯪꯒꯤ ꯅꯆꯥꯁꯤꯡ ꯑꯗꯣ, ꯅꯆꯥꯅꯨꯄꯥꯁꯤꯡ ꯑꯗꯣ ꯑꯋꯥꯕꯗ ꯇꯥꯕꯗꯨ ꯌꯦꯡꯕ ꯉꯝꯒꯗ꯭ꯔꯥ? ꯉꯝꯃꯣꯏ. ꯑꯗꯨ ꯑꯣꯏꯕ ꯇꯥꯔꯒꯗꯤ ꯑꯩꯈꯣꯏꯒꯤ ꯅꯆꯥꯅꯨꯄꯥ ꯑꯣꯏꯕꯁꯤꯡ ꯑꯗꯨꯗ ꯅꯃꯧ ꯅꯨꯄꯤꯁꯤꯡ ꯑꯗꯨꯒꯤ ꯍꯛꯁꯤꯡ ꯑꯗꯣ ꯃꯄꯨꯡ ꯐꯥꯅ ꯄꯥꯡꯊꯣꯛꯅꯅꯕ ꯍꯥꯏꯐꯝ ꯊꯣꯛꯏ. ꯑꯗꯨꯒꯨꯝꯂꯕ ꯃꯅꯦꯝꯕꯣꯛ ꯑꯣꯏꯔꯤꯕ, ꯃꯀꯨꯕꯣꯛ ꯑꯣꯏꯔꯤꯕ ꯃꯈꯣꯏꯁꯤꯡꯅꯁꯨ ꯃꯈꯣꯏꯒꯤ ꯃꯆꯥꯁꯤꯡ ꯑꯗꯨꯗ, ꯃꯈꯣꯏꯒꯤ ꯅꯨꯄꯤꯁꯤꯡ ꯑꯗꯨꯒꯤ ꯃꯃꯧꯁꯤꯡ ꯑꯗꯨꯒꯤ ꯍꯛ ꯑꯗꯣ ꯃꯄꯨꯡ ꯐꯥꯅ ꯄꯥꯡꯊꯣꯛꯅꯅꯕ ꯌꯥꯊꯪ ꯇꯧꯐꯝ ꯊꯣꯛꯏ. ꯃꯆꯥ ꯑꯣꯏꯕꯁꯤꯡ ꯑꯗꯨꯗ ꯃꯃꯥ ꯃꯄꯥꯒꯤꯗꯤ ꯍꯛ ꯌꯥꯝꯅ ꯆꯥꯎꯅ ꯂꯩꯌꯦꯕ. ꯑꯗꯨꯅ ꯃꯈꯣꯏꯁꯤꯡ ꯑꯗꯨꯗ ꯅꯈꯣꯏꯒꯤ ꯅꯨꯄꯤꯁꯤꯡ ꯑꯗꯨꯒꯤ ꯍꯛꯁꯤꯡ ꯑꯗꯣ ꯃꯄꯨꯡ ꯐꯥꯅ ꯄꯥꯡꯊꯣꯛꯎ. ꯍꯌꯦꯡ ꯑꯜꯂꯥꯍ ꯇꯕꯥꯔꯛ ꯇꯥꯂꯥꯅ ꯅꯪꯉꯣꯟꯗ ꯅꯪꯒꯤ ꯅꯨꯄꯤꯒꯤ ꯍꯛ ꯄꯥꯡꯊꯣꯛꯂꯝꯗꯕꯒꯤ ꯋꯥꯍꯪ kaya ꯇꯧꯔꯛꯄ ꯃꯇꯝꯗ ꯅꯪ ꯄꯥꯎꯈꯨꯝ ꯄꯤꯔꯨꯅꯕ ꯂꯩꯔꯣꯏ. ꯑꯗꯨꯅ ꯍꯛꯁꯤꯡ ꯑꯗꯨ ꯃꯄꯨꯡ ꯐꯥꯅ ꯄꯥꯡꯊꯣꯛꯎ ꯍꯥꯏꯅ ꯃꯃꯥ ꯃꯄꯥ ꯑꯣꯏꯕꯁꯤꯡ ꯑꯗꯨꯅ ꯍꯥꯏꯕꯤꯒꯗꯕꯅꯦꯕ. ꯅꯨꯄꯤꯒꯤ ꯏꯖꯠ, ꯅꯨꯄꯤꯒꯤ ꯑꯄꯥꯝꯕ ꯈꯨꯗꯤꯡꯃꯛ ꯑꯗꯨꯒꯤ ꯏꯖꯠ ꯏꯍꯇꯔꯥꯝ ꯇꯧꯅꯅꯕ ꯌꯥꯊꯪ ꯇꯧꯐꯝ ꯊꯣꯛꯏ. ꯅꯨꯄꯤ ꯑꯗꯨꯕꯨ ꯌꯥꯝꯅ ꯅꯨꯡꯁꯤꯅ ꯂꯨꯅ ꯆꯥꯟꯅ ꯇꯧꯅꯅꯕ ꯌꯥꯊꯪ ꯇꯧꯐꯝ ꯊꯣꯛꯏ. ꯅꯨꯄꯤꯁꯤꯡ ꯑꯗꯨꯒꯤ ꯑꯋꯥꯠꯄ ꯂꯩꯔꯤꯕ, ꯃꯈꯣꯏꯗ ꯇꯉꯥꯏ ꯐꯗ꯭ꯔꯕ ꯁꯤꯖꯤꯟꯅꯗꯕ ꯌꯥꯗ꯭ꯔꯕ ꯄꯣꯠꯁꯛ ꯈꯨꯗꯤꯡꯃꯛ ꯑꯗꯣ ꯃꯄꯨꯡ ꯐꯥꯅ ꯄꯤꯅꯅꯕ ꯌꯥꯊꯪ ꯇꯧꯐꯝ ꯊꯣꯛꯏ. ꯀꯔꯤꯒꯨꯝꯕ ꯅꯨꯄꯤ ꯑꯗꯨꯅ ꯅꯥꯔꯛꯄ ꯃꯇꯝꯗ, ꯃꯃꯧ ꯑꯗꯨꯅ ꯅꯥꯔꯛꯄ ꯃꯇꯝꯗ, ꯅꯪꯒꯤ ꯅꯨꯄꯤ ꯑꯁꯤ ꯅꯥꯔꯤꯁꯤ ꯌꯦꯡꯕꯤꯌꯨ, ꯃꯥꯒꯤ ꯑꯋꯥꯠꯄ ꯀꯔꯤꯅꯣ ꯍꯪꯕꯤꯌꯨ ꯍꯥꯏꯅ ꯃꯃꯥ ꯃꯄꯥ ꯑꯣꯏꯕꯁꯤng ꯑꯗꯨꯅ ꯌꯥꯊꯪ ꯇꯧꯐꯝ ꯊꯣꯛꯏ. ꯑꯗꯨꯒ ꯋꯥꯐꯝ ꯑꯃꯅ, ꯑꯗꯨꯒꯨꯝꯂꯕ ꯅꯨꯄꯥ ꯑꯣꯏꯕꯁꯤꯡꯅ ꯃꯈꯣꯏꯅ ꯁꯥꯎꯔꯛꯄ ꯃꯇꯝꯗ ꯃꯈꯣꯏꯒꯤ ꯅꯨꯄꯤꯁꯤꯡ ꯑꯗꯨꯗ ꯃꯃꯥ ꯃꯄꯥ ꯄꯜꯂꯒ ꯆꯩꯕꯤꯔꯤꯕ, ꯁꯥꯒꯩ ꯅꯥꯇꯩ ꯄꯜꯂꯒ ꯆꯩꯕꯤꯔꯤꯕ, ꯃꯆꯤꯟ ꯃꯅꯥꯎ ꯄꯜꯂꯒ ꯆꯩꯕꯤꯔꯤꯕ, ꯍꯥꯏꯔꯤꯕ ꯈꯨꯗꯤꯡꯃꯛ ꯑꯁꯤ ꯇꯧꯔꯣꯏꯗꯕꯅꯦꯕ. ꯃꯃꯥ ꯃꯄꯥ ꯑꯣꯏꯕꯁꯤꯡꯅꯁꯨ ꯃꯈꯣꯏꯒꯤ ꯃꯆꯥꯅꯨꯄꯥ ꯑꯣꯏꯕꯁꯤꯡ ꯑꯗꯨꯗ ꯌꯥꯊꯪ ꯇꯧꯒꯗꯕꯅꯦꯕ, ꯊꯤꯡꯒꯗꯕꯅꯦꯕ. ꯍꯥꯏꯔꯤꯕ ꯊꯕꯛ ꯑꯁꯤ ꯇꯧꯒꯅꯨ, ꯍꯥꯏꯔꯤꯕ ꯋꯥꯉꯥꯡ ꯁꯉꯥꯡ ꯑꯗꯨ ꯁꯤꯖꯤꯟꯅꯒꯅꯨ ꯍꯥꯏꯅ ꯃꯃꯥ ꯃꯄꯥ ꯑꯣꯏꯕꯁꯤꯡ ꯑꯗꯨꯅꯁꯨ ꯃꯆꯥ ꯑꯣꯏꯕꯁꯤꯡ ꯑꯗꯨꯗ ꯊꯤꯡꯒꯗꯕꯅꯦꯕ. ꯑꯗꯨ ꯑꯣꯏꯕ ꯇꯥꯔꯒꯗꯤ ꯑꯐꯕ ꯌꯨꯝꯕꯥꯜ ꯍꯥꯏꯕꯗꯣ ꯑꯣꯏꯕ ꯉꯝꯒꯅꯦꯕ. ꯃꯅꯦꯝꯕꯣꯛ ꯑꯗꯨꯅ, ꯃꯀꯨꯕꯣꯛ ꯑꯗꯨꯅ ꯁꯨꯝꯅ ꯇꯧꯕ ꯇꯥꯔꯒꯗꯤ ꯃꯃꯧ ꯑꯗꯨꯅꯁꯨ ꯃꯅꯦꯝꯕꯣꯛꯀꯤ, ꯃꯀꯨꯕꯣꯛꯀꯤ ꯅꯨꯡꯁꯤꯕ ꯑꯗꯨ ꯃꯥꯒꯤ ꯊꯃꯣꯏꯗꯁꯨ ꯌꯥꯎꯔꯛꯀꯅꯦꯕ. ꯃꯅꯦꯝꯕꯣꯛ, ꯃꯀꯨꯕꯣꯛ ꯂꯨꯅ ꯆꯥꯟꯅ ꯇꯧꯅꯤꯡꯕꯒꯤ ꯑꯄꯥꯝꯕꯗꯣ ꯃꯃꯧ ꯑꯗꯨꯒꯤ ꯊꯃꯣꯏꯗ ꯌꯥꯎꯔꯛꯀꯅꯦꯕ. ꯅꯨꯡꯁꯤꯔꯕ ꯏꯆꯤꯟ ꯏꯅꯥꯎꯁꯤꯡ, ꯑꯗꯨꯒꯨꯝꯂꯕ ꯃꯃꯥ ꯃꯄꯥ ꯑꯣꯏꯕꯁꯤꯡꯅ ꯃꯈꯣꯏꯒꯤ ꯃꯆꯥꯁꯤꯡꯒꯤꯗꯃꯛꯇ ꯑꯐꯕ ꯅꯨꯄꯤ kaya ꯊꯤ. ꯀꯔꯤꯒꯨꯝꯕ ꯃꯇꯝꯗꯁꯨ ꯃꯆꯥꯁꯤꯡ ꯑꯗꯨꯒꯤ ꯑꯄꯥꯝꯕꯒꯤ ꯃꯇꯨꯡ ꯏꯟꯅ ꯊꯤꯖꯕꯁꯨ ꯌꯥꯎꯏ.
ꯑꯗꯨꯕꯨ ꯑꯍꯥꯟꯕ ꯂꯨꯍꯣꯡꯕ ꯀꯨꯏꯗ꯭ꯔꯤꯉꯩ ꯃꯇꯝꯗꯗꯤ ꯌꯥꯝꯅ ꯅꯨꯡꯁꯤ ꯆꯥꯟꯅꯅ ꯂꯩꯔꯝꯃꯤ. ꯑꯗꯨꯕꯨ ꯃꯇꯝ ꯈꯔꯒꯤ matungdadi ꯊꯥ 4ꯒꯤ ꯊꯥ 5ꯒꯤ ꯆꯍꯤ ꯑꯃꯒꯤ matungdadi ꯃꯈꯣꯏꯒꯤ ꯃꯔꯛꯇ ꯈꯠꯅꯕ ꯆꯩꯅꯕ ꯅꯨꯡꯉꯥꯏꯅꯗꯕ ꯀꯌꯥ ꯌꯥꯎꯔꯛꯏ. ꯃꯁꯤꯗꯒꯤ ꯑꯩꯈꯣꯏ ꯂꯥꯞꯅ ꯂꯩꯐꯝ ꯊꯣꯛꯏ. ꯃꯃꯧ ꯑꯣꯏꯕꯁꯤꯡꯅꯁꯨ ꯀꯔꯤꯒꯨꯝꯕ ꯃꯅꯦꯝꯕꯣꯛꯀ ꯈꯠꯅꯔꯦ ꯆꯩꯅꯔꯦ ꯋꯥ ꯍꯦꯟꯖꯟꯕ ꯈꯔ ꯍꯥꯏꯅꯔꯦ, ꯑꯗꯨ ꯃꯋꯥ ꯑꯗꯨ ꯂꯥꯛꯄ ꯃꯇꯝꯗ ꯍꯦꯟꯖꯟꯅ ꯋꯥꯁꯤ ꯀꯂꯔ ꯍꯥꯞꯆꯜꯂꯒ ꯂꯤꯔꯣꯏꯗꯕꯅꯦꯕ. ꯑꯁꯦꯡꯕꯃꯛꯀꯤꯗꯤ ꯂꯤꯐꯝ ꯊꯣꯛꯇꯦꯕ. ꯀꯔꯤꯒꯨꯝꯕ ꯍꯥꯏꯔꯤꯕ ꯃꯃꯧ ꯑꯗꯨꯅ ꯍꯥꯏꯔꯤꯕ ꯅꯨꯄꯤ ꯑꯗꯨꯅ ꯑꯩꯉꯣꯟꯗ ꯏꯃꯥꯅ ꯁꯤ ꯍꯥꯏꯔꯛꯏ, ꯁꯤ ꯇꯧꯔꯛꯏ, ꯁꯤ ꯆꯩꯔꯛꯑꯦꯅ ꯍꯥꯏꯔꯨꯕ ꯇꯥꯔꯒꯗꯤ ꯅꯨꯄꯥ ꯑꯣꯏꯕꯅꯤꯅ ꯃꯉꯣꯟꯗꯁꯨ ꯑꯁꯥꯎꯕ ꯈꯔ ꯂꯥꯛꯀꯅꯦꯕ. ꯑꯗꯨꯅ ꯑꯁꯥꯎꯕ ꯑꯗꯨꯅ ꯃꯈꯣꯏꯒꯤ ꯏꯃꯨꯡ ꯃꯅꯨꯡꯒꯤ ꯃꯔꯛꯇ ꯈꯠꯅꯕ ꯆꯩꯅꯕ ꯅꯨꯡꯉꯥꯏꯅꯗꯕ ꯃꯔꯤ ꯀꯌꯥ ꯂꯩꯔꯛꯀꯅꯦꯕ. ꯑꯗꯨꯅꯗꯤ ꯅꯨꯄꯤ ꯑꯣꯏꯕꯁꯤꯡꯅꯁꯨ ꯍꯥꯏꯔꯤꯕ ꯈꯨꯗꯤꯡꯃꯛ ꯑꯗꯨ ꯁꯕꯔ ꯇꯧꯖꯟꯐꯝ ꯊꯣꯛꯏ ꯑꯃꯁꯨꯡ ꯑꯐꯕ ꯂꯝꯆꯠ ꯆꯠꯐꯝ ꯊꯣꯛꯏ. ꯑꯗꯨ ꯑꯣꯏꯕ ꯇꯥꯔꯒꯗꯤ ꯃꯃꯥ ꯃꯄꯥ ꯑꯗꯨ ꯑꯣꯏꯕ ꯇꯥꯔꯒꯗꯤ ꯃꯅꯦꯝꯕꯣꯛ ꯑꯣꯏꯕꯁꯤꯡꯅꯁꯨ ꯅꯪꯒꯤ ꯁꯕꯔ ꯑꯗꯨꯕꯨ ꯎꯔꯒ ꯅꯪꯒꯤ ꯂꯝꯆꯠ ꯑꯗꯨꯕꯨ ꯎꯔꯒ ꯃꯈꯣꯏꯒꯤ ꯊꯃꯣꯏ ꯑꯗꯨꯁꯨ ꯄꯦꯠꯊꯔꯛꯀꯅꯦꯕ. ꯃꯈꯣꯏꯒꯤ ꯊꯃꯣꯏ ꯑꯗꯨꯁꯨ ꯅꯪꯒꯤ ꯅꯨꯡꯁꯤꯕ ꯑꯗꯨ ꯌꯥꯎꯔꯛꯀꯅꯦꯕ ꯃꯈꯣꯏꯗ. ꯅꯨꯡꯁꯤꯔꯕ ꯏꯆꯤꯟ ꯏꯅꯥꯎꯁꯤꯡ, ꯑꯩꯅ ꯍꯥꯏꯅꯤꯡꯂꯤꯕꯗꯤ ꯉꯁꯥꯏ ꯑꯩꯅ ꯃꯃꯥꯡꯗ ꯍꯥꯏꯖꯈ꯭ꯔꯦ. ꯀꯔꯤꯒꯨꯝꯕ ꯃꯃꯧ ꯑꯣꯏꯕꯁꯤꯡ ꯑꯗꯨꯅ ꯑꯩꯒꯤ ꯏꯅꯦꯝꯕꯣꯛ ꯑꯁꯦ ꯑꯩꯒꯤ ꯏꯄꯨꯔꯣꯏꯕꯒꯤ ꯖꯅꯠꯅꯤ ꯍꯥꯏꯅ ꯈꯟꯕ ꯇꯥꯔꯕ, ꯑꯗꯨꯒ ꯃꯅꯦꯝꯕꯣꯛ ꯑꯗꯨꯅꯁꯨ ꯑꯩꯒꯤ ꯏꯃꯧ ꯑꯁꯦ ꯑꯩꯒꯤ ꯏꯁꯨꯁꯤꯡꯒꯤ ꯖꯅꯠꯅꯤ ꯍꯥꯏꯅ ꯈꯟꯕ ꯇꯥꯔꯕ, ꯑꯗꯨ ꯑꯣꯏꯕ ꯇꯥꯔꯒꯗꯤ ꯀꯩꯗꯧꯅꯨꯡꯗ ꯈꯠꯅꯕ ꯆꯩꯅꯕ ꯑꯁꯤ ꯂꯩꯔꯣꯏ. ꯑꯗꯨꯅ ꯅꯨꯡꯁꯤꯔꯕ ꯏꯆꯤꯟ ꯏꯅꯥꯎꯁꯤꯡ, ꯃꯁꯤꯗ ꯑꯩꯅ ꯋꯥ ꯃꯌꯥꯝ ꯍꯥꯏꯕꯒꯤ ꯃꯊꯧ ꯇꯥꯗꯦ. ꯅꯨꯄꯤ ꯑꯣꯏꯕꯁꯤꯡ ꯑꯁꯤ ꯅꯨꯄꯤ ꯑꯃꯅ ꯅꯨꯄꯤ ꯑꯃꯒꯤ ꯏꯊꯤꯜ ꯑꯗꯨ ꯈꯪꯕꯤꯒꯗꯕꯅꯤ. ꯅꯨꯄꯤ ꯑꯣꯏꯕꯤꯗꯤ ꯂꯣꯏꯅ ꯈꯪꯅꯔꯤꯕ ꯉꯥꯛꯇꯅꯦꯕ. ꯅꯨꯄꯤ ꯑꯃꯒꯤ ꯑꯋꯥꯕ, ꯅꯨꯄꯤ ꯑꯃꯒꯤ ꯀꯩꯗꯧꯕ ꯈꯨꯗꯤꯡꯃꯛ ꯅꯨꯄꯤ ꯑꯣꯏꯕꯤꯁꯤꯡꯅ ꯈꯪꯅꯩꯕ. ꯑꯗꯨꯅ ꯅꯨꯄꯤ ꯑꯃꯅ ꯅꯨꯄꯤ ꯑꯃꯒꯤ ꯏꯖꯠ ꯇꯧꯐꯝ ꯊꯣꯛꯏ ꯑꯃꯁꯨꯡ ꯃꯈꯣꯏꯒꯤ ꯏꯊꯤꯜ ꯈꯨꯗꯤꯡꯃꯛ ꯑꯗꯨ ꯈꯪꯐꯝ ꯊꯣꯛꯏ. ꯑꯜꯂꯥꯍ ꯇꯕꯥꯔꯛ ꯇꯥꯂꯥꯅ ꯑꯩꯈꯣꯏ ꯈꯨꯗꯤꯡꯃꯛꯄꯨ ꯅꯨꯡꯁꯤ ꯆꯥꯟꯅꯅ ꯂꯩꯕ ꯉꯝꯕꯒꯤ ꯄꯥꯡꯒꯜ ꯊꯧꯅꯥ ꯄꯤꯅꯕꯤꯌꯨ ꯑꯣꯏꯁꯅꯨ. ꯋꯥ ꯑꯈꯤꯔꯨ ꯗꯥꯋꯥꯅꯥ ꯑꯜꯍꯝꯗꯨꯂꯤꯜꯂꯥꯍꯤ ꯔബ്ꯕꯤꯜ ꯑꯥꯂꯃꯤꯟ.